ꯁꯣꯔꯤ ꯁꯤꯟꯖꯝꯒꯤ ꯀꯛꯄ ꯅꯣꯡꯀ ꯏꯁꯩꯁꯦ ꯏꯁꯀꯦꯜꯁꯦ ꯕꯤꯗ ꯑꯣꯏꯕꯅꯦ ꯑꯗꯣ ꯇꯝꯕꯗꯗꯤ ꯕꯤꯗ ꯁꯥꯔꯁꯤꯅ ꯀꯩꯅꯣꯗ ꯇꯧꯔꯁꯦ ꯑꯦ ꯁꯥꯔꯞꯇ ꯑꯣꯏꯅ ꯍꯟꯊꯔꯒ ꯋꯥꯗꯅꯕ ꯌꯥꯎꯒꯗꯕ ꯀꯣꯆꯤꯡꯁꯤꯅ ꯍꯧꯕꯒꯤ ꯄꯥꯔꯠ ꯌꯥꯎꯔꯤꯁꯦ ꯑꯦ ꯁꯥꯔꯞ ꯂꯩꯔꯅꯤ ꯑꯦ ꯁꯥꯔꯞꯁꯦ ꯀꯃꯥꯏꯅ ꯄꯥꯏꯒꯦ ꯍꯥꯏꯔ ꯀꯥꯟꯗ ꯁꯤꯒꯤ ꯁꯨꯝꯅ ꯃꯁꯤꯡ ꯊꯤꯕ ꯍꯧꯈ꯭ꯔꯦꯕ ꯐ꯭ꯔꯦꯠꯁꯦ 1 2 3 4 5 5 ꯁꯨꯕꯗ ꯗꯣꯠ ꯑꯃ ꯂꯩꯔꯦ 6 7 5ꯒ 8ꯒ 9ꯒ ꯁꯨꯃꯥꯏꯅ ꯗꯣꯠ ꯆꯠꯄꯅꯦꯕꯀꯣ 3 5 7 8 ꯍꯥꯏꯅ ꯑꯍꯨꯝꯗꯣ ꯑꯩꯒꯤꯗꯤ ꯌꯥꯎꯔꯛꯇ꯭ꯔꯦ ꯑꯗꯣ ꯁꯤꯅ ꯍꯦꯛ ꯃꯤꯅ ꯌꯦꯡꯕ ꯌꯥꯝ ꯂꯥꯏꯅ ꯈꯪꯉꯝꯗꯣꯏꯅꯦꯕ 5 ꯊꯟꯗꯔꯦꯕ 6 ꯁꯨꯕꯁꯤꯗ ꯄꯥꯏꯕꯤꯔꯣ ꯁꯤꯅ ꯑꯦ ꯁꯥꯔꯞꯇꯣꯏꯅꯤꯀꯣ ꯑꯦ ꯁꯥꯔꯞꯁꯦ ꯈꯨꯗꯣꯝꯕꯤꯅ ꯄꯨꯂꯞ ꯄꯥꯏꯔꯅꯤ ꯑꯍꯥꯟꯕ ꯁ꯭ꯇ꯭ꯔꯤꯡꯁꯦ ꯄꯨꯂꯞ ꯁꯤꯒꯤ ꯁ꯭ꯇ꯭ꯔꯤꯡ ꯂꯥꯏꯟꯁꯦ ꯄꯨꯂꯞ ꯄꯥꯏꯕꯤꯔꯅꯤ ꯈꯨꯗꯣꯝꯕꯤꯅ ꯑꯗꯨꯒ 1 2 3 ꯃꯈꯥ ꯆꯤꯡꯂꯛꯄꯗ 3 ꯁꯨꯕꯁꯤꯗ ꯈꯨꯌꯥꯏ ꯁꯤꯟꯅꯕꯤꯔꯣ ꯑꯗꯨꯒ 4 5 ꯁꯨꯕꯁꯤꯅ ꯈꯨꯅꯤꯡꯊꯧ ꯈꯨꯅꯥꯎꯕꯤꯒꯅ ꯅꯝꯕꯤꯔꯣ ꯁꯤꯅ ꯀꯩꯅꯣ ꯂꯩꯔꯦ ꯑꯦ ꯁꯥꯔꯞ ꯑꯃ ꯌꯥꯎꯔꯅꯤ ꯑꯗꯨꯒ ꯑꯦ ꯁꯥꯔꯞꯁꯤꯒꯤ ꯃꯥꯒꯤ ꯈꯨꯗꯣꯝꯕꯤꯁꯤ ꯑꯗꯨꯝ ꯆꯨꯝꯅ ꯄꯥꯏꯔꯒꯅꯦ ꯁꯤꯒꯤ ꯃꯈꯥꯗ ꯁꯤ ꯂꯥꯁ ꯂꯩꯔꯦꯗꯅ ꯑꯗꯨꯒ 1 2 ꯑꯍꯥꯟꯕꯁꯦ ꯄꯥꯏꯔꯔꯣꯏ 2 ꯁꯨꯕ 3 ꯁꯨꯕ 4 ꯁꯨꯕꯁꯦ ꯁꯤꯁꯤꯅ ꯈꯨꯟꯅꯥꯝꯁꯤꯅ ꯄꯨꯂꯞ ꯑꯣꯏꯅ ꯅꯝꯕꯤꯔꯣꯕ ꯁꯨꯃꯥꯏꯅ ꯅꯝꯕ ꯍꯩꯇ꯭ꯔꯒꯅꯅꯦ ꯁꯤ ꯈꯨꯠꯁꯥ ꯑꯍꯨꯝꯁꯤꯅ ꯑꯃꯨꯛꯇꯪ ꯑꯣꯏꯅ ꯅꯝꯕꯤꯔꯁꯨ ꯌꯥꯏ ꯃꯣꯏ ꯑꯍꯨꯝꯁꯦ ꯁꯤ ꯃꯌꯥꯏꯁꯦ ꯀꯥꯟꯊꯣꯛꯑꯒ ꯅꯝꯗꯣꯏꯅꯤꯀꯣ ꯑꯗꯨꯝ ꯏꯁꯥꯅ ꯍꯩꯅꯕꯒꯤ ꯃꯑꯣꯡꯗ ꯇꯧꯕꯤꯔꯣ ꯁꯤꯅ ꯗꯤ ꯁꯥꯔꯞ ꯑꯣꯏꯗꯣꯏꯕ ꯑꯦ ꯁꯥꯔꯞ ꯂꯩꯔꯅꯤ ꯗꯤ ꯁꯥꯔꯞ ꯂꯩꯔꯅꯤ ꯑꯗꯨꯒ ꯗꯤ ꯁꯥꯔꯞꯀꯤ ꯁꯤꯒ ꯈꯨꯗꯝꯁꯦ ꯆꯞ ꯃꯥꯟꯅꯔꯒꯅꯦ ꯑꯗꯨꯃꯥꯏꯅ ꯁꯤꯗ 6 ꯂꯩꯔꯝꯕꯗꯒꯤ ꯈꯨꯗꯣꯝꯕꯤꯁꯦ 6 ꯅꯝꯃꯤꯗꯅ ꯁꯤꯗꯒꯤ 7 8 ꯁꯨꯕꯁꯤꯗ ꯑꯗꯨ ꯁꯤꯁꯤꯅ F ꯑꯣꯏꯗꯣꯏꯕ ꯑꯦ ꯁꯥꯔꯞ ꯗꯤ ꯁꯥꯔꯞ F ꯑꯗꯨꯒ ꯁꯤꯒꯤ ꯗꯤ ꯁꯥꯔꯞꯇꯒꯤ ꯑꯃꯇꯪ ꯍꯟꯊꯔꯒ ꯗꯤ ꯇꯥꯏꯀꯣ ꯗꯤꯁꯦ ꯗꯤ ꯈꯣꯡꯗꯕꯤꯗ ꯗꯤ ꯃꯥꯏꯅꯔ ꯑꯣꯏꯅ ꯈꯣꯡꯉꯗꯣꯏꯅꯦꯕ ꯁꯤꯗꯅ ꯗꯤ ꯃꯥꯏꯅꯔꯗ ꯀꯃꯥꯏꯅ ꯈꯣꯡꯉꯦ ꯍꯥꯏ ꯀꯥꯟꯗ ꯉꯁꯥꯏꯒꯤ ꯁꯤꯗ 3 ꯂꯩꯔꯝꯃꯤꯗꯅ 3 ꯅꯝꯃꯝꯃꯤꯗꯅ 3 ꯅꯝꯃꯝꯕꯗ ꯁꯤꯒꯤ ꯈ꯭ꯋꯥꯏ 2 ꯁꯨꯕꯩꯁꯦ ꯍꯟꯊꯔꯒ ꯑꯣꯏꯅ ꯅꯝꯕ ꯍꯥꯟꯅ ꯄꯨꯂꯞ ꯅꯝꯃꯝꯕꯗꯒꯤ ꯁꯤꯗ ꯑꯃ ꯍꯟꯊꯔꯒ ꯁꯤꯗ ꯅꯝꯃꯅꯤ ꯃꯊꯛꯀꯤ ꯑꯣꯏꯅ ꯁꯤꯗ ꯅꯝꯍꯧꯔꯅꯤꯀꯣ ꯁꯤꯅ ꯗꯤ ꯃꯥꯏꯅꯔ ꯑꯣꯏ ꯌꯥꯎꯗꯣꯏꯁꯤꯡꯁꯦ ꯑꯗꯣ ꯁꯤ ꯃꯇꯤꯛ ꯆꯥꯅ ꯌꯦꯡꯉꯁꯦ ꯃꯇꯦꯛ ꯑꯃ ꯁꯥꯔ ꯌꯦꯡꯉꯦꯀꯣ ꯊꯃꯣꯏ ꯁꯣꯛꯅ ꯋꯥꯍꯜꯂꯅꯨ ꯑꯩꯗꯤ ꯈꯪꯕꯗ ꯌꯥꯝꯅ ꯋꯥꯏ ꯁꯦꯀꯦꯟꯒꯤ ꯄꯥꯔꯠꯇ ꯌꯥꯎꯕꯁꯤꯡ ꯀꯣꯔꯠꯁꯤꯡꯁꯤꯅ ꯑꯩꯈꯣꯏ ꯁꯨꯃꯥꯏꯅ ꯉꯁꯥꯏꯒꯤ ꯑꯦ ꯁꯥꯔꯞ ꯑꯗꯨꯃꯥꯏꯅ 1 2 3 ꯄꯥꯏꯕ ꯆꯞ ꯃꯥꯟꯅꯩ ꯁꯤꯒꯨꯝꯕꯗ ꯆꯞ ꯃꯥꯟꯅꯕꯤꯌꯨ ꯍꯥꯏꯅ ꯁꯤꯅ G ꯑꯣꯏꯔꯅꯤꯕ ꯑꯗꯣ ꯏꯁꯩꯁꯤꯗꯗꯤ Gꯗꯤ ꯌꯥꯎꯗꯦ ꯑꯗꯣ G ꯃꯥꯏꯅꯔ ꯑꯣꯏꯅ ꯑꯣꯏꯈ꯭ꯔꯦꯕ G ꯃꯥꯏꯅꯔꯁꯦ ꯀꯃꯥꯏꯅ ꯑꯣꯟꯊꯔꯦ ꯍꯥꯏ ꯀꯥꯟꯗ ꯁꯤ ꯈꯨꯌꯥꯏꯒꯤ ꯈꯨꯠꯁꯦ ꯂꯧꯊꯣꯛꯄꯤꯔꯣ ꯑꯗꯨꯒ ꯑꯗꯨꯝ G ꯃꯥꯏꯅꯔ ꯇꯥꯔꯦ G ꯃꯥꯏꯅꯔ ꯈꯣꯡꯉꯅꯤ ꯑꯗꯨꯒ ꯉꯁꯥꯏꯒꯤ ꯑꯩꯈꯣꯏꯅ D ꯃꯥꯏꯅꯔ ꯄꯥꯏꯈꯤꯕ ꯈꯨꯄꯥꯏꯗꯣ D ꯃꯥꯏꯅꯔ ꯄꯥꯏ ꯑꯗꯨꯃꯥꯏꯅ ꯁꯤꯗꯒꯤ ꯁꯤꯃ ꯀꯥꯜꯂ ꯁꯤꯗ ꯍꯟꯊꯕꯤꯔꯣ ꯑꯗꯒꯤ ꯁꯤꯒꯤ D ꯃꯥꯏꯅꯔ ꯂꯩꯕꯗꯤ C ꯃꯥꯏꯅꯔ ꯂꯩꯕ ꯍꯟꯊꯔꯛꯑꯕꯅꯤ나 C ꯃꯥꯏꯅꯔ ꯂꯩꯕꯁꯤꯗ ꯁꯤ ꯈꯨꯅꯥꯎꯕꯤ ꯂꯧꯊꯣꯛꯄꯤꯔꯣ ꯑꯗꯨꯒ C ꯃꯥꯏꯅꯔ 7 ꯇꯥꯔꯦ ꯁꯤꯗꯅ ꯁꯤ ꯀꯣꯔꯠꯁꯤꯅ C ꯃꯥꯏꯅꯔ 7 G ꯃꯥꯏꯅꯔ C ꯃꯥꯏꯅꯔ 7 ꯈꯣꯡꯕ ꯌꯥꯎꯗꯣꯏꯁꯦ G ꯃꯥꯏꯅꯔ ꯌꯥꯎꯔꯅꯤ C ꯃꯥꯏꯅꯔ 7 ꯌꯥꯎꯔꯅꯤ ꯑꯗꯒꯤ ꯉꯁꯥꯏꯒꯤ ꯑꯍꯥꯟꯕꯗ ꯑꯩꯈꯣꯏ ꯈꯣꯡꯈꯤꯕ F ꯇꯨꯃ ꯌꯥꯎꯔꯅꯤ ꯑꯗꯨꯒ ꯍꯧꯖꯤꯛꯀꯤ C ꯃꯥꯏꯅꯔ 7 ꯈꯣꯡꯐꯝꯁꯤꯗ Cꯁꯨ ꯈꯣꯡꯒꯅꯤꯀꯣ ꯁꯦꯀꯦꯟ ꯄꯥꯔꯠꯁꯤꯗꯅ Cꯁꯨ ꯈꯣꯡꯒꯅꯤ ꯌꯦꯡꯉꯁꯤ ꯑꯩꯒꯤ ꯊꯋꯥꯏ ꯑꯣꯏꯔꯝꯃꯤ ꯃꯤꯒꯤ ꯊꯋꯥꯏ ꯑꯣꯏꯈ꯭ꯔꯕꯤ ꯁꯤꯁꯦ ꯑꯃꯨꯛ ꯍꯜꯂꯛꯄꯁꯤꯗ ꯁꯤ ꯃꯦꯖꯔ ꯍꯥꯞꯆꯤꯜꯂꯛꯀꯗꯣꯏꯅꯤꯀꯣ ꯑꯃꯨꯛ ꯍꯧꯖꯤꯛꯀꯤ ꯑꯍꯥꯟꯕ ꯁꯛꯈ꯭ꯔꯦ ꯑꯗꯨꯒ ꯑꯅꯤꯁꯨꯕ ꯑꯃꯨꯛ ꯁꯛꯀꯅꯤꯀꯣ ꯑꯩꯒꯤ ꯊꯋꯥꯏ ꯑꯣꯏꯔꯝꯃꯤ ꯃꯤꯒꯤ ꯊꯋꯥꯏ ꯑꯣꯏꯈ꯭ꯔꯕꯤ ꯌꯥꯏꯐꯕꯤ ꯑꯣꯏꯌꯨꯀꯣ ꯁꯤꯒꯤ ꯌꯥꯏꯐꯕꯤ ꯑꯣꯏꯌꯨꯀꯣ ꯍꯥꯏꯕ ꯋꯥꯁꯦ ꯁꯨꯃꯥꯏꯅ ꯈꯣꯡꯉꯝꯕꯒꯤ ꯁꯤꯒꯤ ꯃꯅꯤꯟ ꯑꯃ ꯉꯪꯍꯧꯔꯤꯁꯤꯅ ꯍꯥꯏꯗꯣꯏꯅꯤꯀꯣ ꯁꯨꯃꯥꯏꯅ ꯌꯥꯏꯐꯕꯤ ꯑꯣꯏꯌꯨꯀꯣ ꯍꯥꯏꯅ ꯁꯛꯄ ꯅꯠꯇꯦꯕ ꯁꯤꯒꯤ ꯈꯣꯡꯍꯧꯗꯨꯅ ꯌꯥꯏꯐꯕꯤ ꯑꯣꯏꯌꯨꯀꯣ
mayai thangmogi part se mu sa ani ase mayai thangmo sitana sai yau gi bo ta to wa ni se ge lai ni ko nanna aigi thawai ni ngamai aina thadokpa haikibadai nanna aigi thawai ni ngamai aina thadokpa nai pa do ga ai thawai mi to do ma hajalam sangani sai ta kin do sang pi khong bi ro ga na si pa ta ai ma to sa sa ta bi sa ko thu na ba tien na ba last part sida to last part na sa dia di sa khong do di sa ti khong ba ni do kwai last ro bi sa di sa khong di sa khong do di sa mai na ko di mai di sa mai na ko khong ba khong do ba check namani ama ani shu bagi sa namani ba hun shu mai shu ba kuni to बनाओ मेरा मैं सीखो करेगा Kapkan mi nang